ꯑꯩꯒꯤ ꯃꯤꯡ ꯔꯣꯃꯥꯔꯤꯌꯣ ꯈꯣꯏꯅꯥꯏꯖꯝ ꯑꯩꯉꯥꯡ ꯃꯌꯥꯏ ꯂꯩꯀꯥꯏꯗꯒꯤꯅꯤ ꯕꯕꯥꯒꯤ ꯃꯤꯡꯅ ꯔꯣꯃꯤ ꯈꯣꯏꯅꯥꯏꯖꯝ ꯃꯃꯥꯒꯤ ꯃꯤꯡꯅ ꯔꯣꯃꯥ ꯈꯣꯏꯅꯥꯏꯖꯝ ꯑꯩ ꯅꯨꯄꯤ 4 ꯁꯨꯔꯦ ꯆꯦꯟꯕ ꯑꯍꯥꯟꯕꯩ ꯅꯨꯄꯤꯁꯦ ꯑꯗꯨꯝ ꯋꯥ ꯂꯣꯏꯁꯟꯅꯈ꯭ꯔꯦ ꯑꯍꯥꯟꯕꯩ ꯅꯨꯄꯤꯁꯦ ꯑꯩꯅ ꯔꯣꯁꯀ ꯆꯦꯜꯂꯛꯄꯗꯒꯤ ꯋꯥ ꯂꯣꯏꯁꯟꯅꯁꯦ ꯇꯧꯔꯛꯄꯗꯒꯤ ꯆꯦ ꯊꯥꯡꯒꯠꯂꯛꯄꯗꯒꯤ ꯂꯣꯏꯁꯟꯅꯔꯦ ꯑꯍꯥꯟꯕꯩ ꯂꯣꯏꯁꯟꯅꯕꯩꯁꯤꯗ ꯂꯨꯄꯥ 3,00,000 ꯄꯤꯔꯦ ꯑꯗꯨꯗꯩ ꯑꯩꯗꯣ ꯔꯣꯁꯇꯣ ꯀꯣꯏꯅ ꯔꯣꯁꯇꯣ ꯃꯧꯅꯤ ꯈꯣꯠꯄꯅꯤ ꯑꯗꯨꯅꯤ ꯑꯗꯥꯏꯅ ꯇꯧꯔꯛꯄꯗꯒꯤꯗꯤ ꯀꯜꯄꯅꯥ ꯏꯕꯥꯅꯤꯗꯣ ꯑꯩꯈꯣꯏ ꯑꯍꯟꯁꯤꯡ ꯇꯧꯔꯒ ꯆꯦꯜꯂꯕ ꯃꯇꯨꯡꯗ ꯔꯣꯁꯀꯤ ꯋꯥ ꯂꯣꯏꯁꯟꯅꯕꯩ ꯔꯣꯁꯅ ꯚꯤꯗꯤꯑꯣ ꯊꯥꯒꯠꯂꯛꯄꯗꯣ ꯃꯥꯒꯤꯗꯣ ꯑꯆꯨꯝꯕ ꯈꯔꯗꯤ ꯌꯥꯎꯋꯦ ꯑꯗꯣ ꯑꯔꯥꯟꯕ ꯈꯔꯁꯨ ꯌꯥꯎꯋꯦ ꯑꯗꯨꯗ ꯑꯩꯗꯣ ꯃꯌꯥꯝꯗ ꯐꯠꯇꯅꯕ ꯎꯗꯅꯕꯅ ꯑꯩꯈꯣꯏ ꯏꯃꯨꯡꯗ DCP ꯅꯣꯡꯆꯨꯝ ꯈꯣꯡꯕꯒꯤ ꯄꯥꯔꯇꯤꯒ ꯇꯥꯟꯅꯔꯒ ꯚꯤꯗꯤꯑꯣꯗꯣ ꯁꯦꯝꯈꯤꯕꯅꯤ ꯑꯗꯨꯒ ꯔꯣꯁꯀꯤꯅ ꯋꯥ ꯂꯣꯏꯁꯟꯅꯕꯩ ꯃꯇꯝꯗ ꯂꯨꯄꯥ 13,00,000 ꯄꯤꯒꯤ ꯑꯗꯨꯒ ꯄꯥꯔꯇꯤꯒꯤꯅ 5,00,000 ꯍꯟꯗꯛꯀꯤ ꯇꯧꯔꯤ ꯑꯩꯁꯨ ꯌꯥꯝꯅ ꯁꯣꯏꯔꯨꯔꯦ ꯈꯣꯠꯂꯨꯔꯦ ꯑꯗꯣ ꯑꯩꯒꯤ ꯕꯦꯀꯤꯡꯗꯗꯤ ꯃꯌꯥꯝ ꯂꯩꯁꯦ ꯄꯥꯔꯇꯤꯁꯨ ꯄꯨꯂꯤꯁꯁꯨ DIG DSP OC SP ꯑꯃꯅ ꯑꯩꯈꯣꯏ ꯀꯀꯥ ꯍꯦꯅꯔꯤ ꯑꯗꯨꯒ ꯑꯃꯅ ꯃꯃꯤꯒꯤ ꯁ꯭ꯄꯣꯔꯠ ꯑꯣꯏꯅ ꯂꯩꯕ ꯃꯥꯅ ꯔꯤꯡꯒꯣ ꯑꯗꯨꯒ ꯑꯃꯅ DIGꯗꯨꯅ ꯁꯣꯔꯊꯤꯝ ꯑꯗꯩ ꯑꯇꯣꯞꯄ ꯗꯦꯅꯨ ꯑꯗꯒꯤꯗꯤ ꯄꯥꯔꯇꯤꯗꯅ ULF ꯀꯩꯅꯣ ꯗꯥꯂꯥꯡꯖꯤꯡꯕꯣꯏ ꯔꯤꯆꯔꯠ ꯍꯣꯏ KCPꯒꯤ ꯅꯣꯡꯆꯨꯝ ꯈꯣꯡꯕ ꯌꯦꯜꯒꯤꯅ ꯌꯥꯏꯃ ꯗꯥꯌꯨꯍꯦꯝꯕ ꯑꯗꯨꯃꯥꯏ ꯃꯆꯥꯅꯨꯄꯥ ꯑꯩꯈꯣꯏ ꯑꯩ ꯃꯇꯨꯡ ꯃꯅꯥꯎ ꯇꯧꯖꯔꯣꯏ ꯇꯧꯔꯒꯗꯤ ꯏꯁꯥ ꯍꯣꯏꯅ ꯅꯤꯡꯕ ꯆꯩꯔꯥꯛꯇꯣ ꯄꯤꯕ ꯃꯊꯪꯗꯗꯤ ꯑꯗꯨꯃꯥꯏꯅ ꯁꯣꯏꯈꯤꯕ ꯇꯥꯔꯒꯗꯤ